ꯑꯋꯥꯊꯕꯤꯁꯤꯡꯁꯨ ꯁꯨꯕ ꯍꯧꯖꯔꯦ ꯃꯊꯪ ꯎꯠꯂꯛꯑꯒꯦ ꯅꯠꯇꯦ ꯌꯥꯟꯕꯅꯦ ꯍꯦꯜꯂꯣ एवरीवन ꯃꯌꯥꯝ ꯄꯨꯝꯅꯃꯛꯄꯨ ꯈꯨꯔꯨꯝꯖꯔꯤ ꯉꯁꯤꯗꯤ ꯚꯤꯗꯤꯑꯣ ꯑꯅꯧꯕ ꯑꯃ ꯄꯨꯔꯒ ꯂꯥꯛꯆꯔꯦ ꯉꯁꯤꯒꯤ ꯚꯤꯗꯤꯑꯣꯁꯤꯗꯤ ꯃꯌꯥꯝ ꯑꯋꯥꯊꯕꯤ ꯁꯤꯡꯖꯨ ꯆꯥꯅꯕꯒꯤ ꯑꯣꯏꯗꯣꯏꯅꯦ ꯑꯩꯈꯣꯏꯒꯤ ꯏꯅꯝꯃ ꯏꯆꯤꯟ ꯏꯅꯥꯎ ꯑꯩꯈꯣꯏ ꯃꯌꯥꯝ ꯆꯥꯃꯤꯟꯅꯕꯒꯤꯅꯦ ꯃꯌꯥꯝꯁꯤꯅ ꯑꯩꯈꯣꯏꯒꯤ ꯊꯣꯡꯒꯥꯟꯗ ꯁꯥꯠꯄ ꯀ꯭ꯋꯥꯛꯂꯩ ꯄꯥꯝꯕꯤꯅꯦ ꯍꯩꯁꯤꯒ ꯑꯩꯅ ꯐꯖꯕꯒꯤ ꯃꯇꯦꯛ ꯑꯃ ꯍꯥꯞꯆꯕꯅꯦ ꯌꯦꯡꯃꯤꯟꯅꯁꯦ ꯃꯈꯥ ꯇꯥꯅ ꯃꯌꯥꯝ ꯑꯆꯥꯄꯣꯠ ꯂꯩꯕ ꯆꯠꯂꯨꯈꯤꯁꯦ ꯑꯩ ꯑꯆꯥꯄꯣꯠ ꯂꯩꯕ ꯆꯠꯂꯤꯅꯦ ꯒꯨꯗ ꯕꯣꯏ ꯁꯣꯝꯗꯅꯦ ꯂꯥꯛꯑꯣ ꯗꯨꯀꯥꯟꯗꯒꯤ ꯑꯆꯥꯄꯣꯠ ꯈꯔ ꯂꯩꯔꯒ ꯍꯜꯂꯛꯑꯦ ꯃꯌꯥꯝ ꯑꯩ ꯁꯤꯡꯖꯨꯗ ꯍꯥꯞꯅꯕꯅꯦ ꯑꯗꯨꯒ ꯆꯪꯉꯒ ꯃꯊꯪ ꯌꯦꯡꯃꯤꯟꯅꯔꯁꯦ ꯑꯩꯒꯤ ꯇꯨꯡ ꯏꯟꯅꯖꯅꯤꯡꯕ ꯑꯉꯥꯡꯅꯤ ꯁꯤꯅ ꯂꯩꯁꯦ ꯌꯥꯝ ꯐꯖꯕꯅꯦ ꯃꯌꯥꯝ ꯑꯩꯈꯣꯏꯗ ꯁꯥꯠꯄꯅꯦ ꯑꯗꯨꯒ ꯁꯤ ꯆꯝꯄ꯭ꯔꯥꯁꯤꯁꯨ ꯆꯥꯎꯔꯛꯀꯗꯧꯔꯦ ꯑꯗꯣ ꯃꯊꯪꯒꯤ ꯕ꯭ꯂꯣꯛꯇ ꯑꯃꯨꯛ ꯍꯥꯞꯄꯛꯀꯦ ꯁꯤꯒꯤꯅ ꯂꯩꯒꯨꯝꯕ ꯆꯝꯄ꯭ꯔꯥꯒꯨꯝꯕꯒꯤꯀꯣ ꯃꯌꯥꯝ ꯑꯩꯅ ꯗꯨꯀꯥꯟ ꯍꯜꯂꯛꯄꯗ ꯐꯩꯅꯥꯝꯗꯤ ꯌꯥꯜꯂꯝꯃꯦ ꯁꯤꯡꯖꯨꯁꯦ ꯑꯗꯨꯒ ꯃꯤꯁꯦ ꯑꯩꯈꯣꯏ ꯆꯥꯃꯤꯟꯅꯗꯣꯏꯁꯦ ꯑꯩꯈꯣꯏ 5-6ꯅꯦꯕ ꯑꯗꯨꯝ ꯈꯔ ꯄꯦꯟꯅ ꯆꯥꯔꯁꯦ ꯈꯔ ꯌꯥꯝꯅ ꯌꯥꯜꯂꯁꯦꯅ ꯁꯤꯡꯖꯨꯁꯦ ꯀꯟꯅ ꯌꯥꯅꯔꯤ ꯃꯌꯥꯝ ꯑꯋꯥꯊꯕꯤ ꯁꯤꯡꯖꯨꯒꯤ ꯔꯦꯗꯤ ꯑꯣꯏꯖꯔꯦ ꯁꯤꯗ ꯊꯨꯝ ꯃꯣꯔꯣꯛ ꯉꯥꯔꯤ ꯂꯣꯏ ꯂꯩꯔꯦ ꯃꯤꯃꯤ ꯂꯩꯔꯦ ꯀꯪꯂꯥ ꯂꯩꯔꯦ ꯑꯗꯒꯤ ꯑꯋꯥꯊꯕꯤ ꯂꯩꯔꯦ ꯑꯗꯣ ꯃꯌꯥꯝꯁꯤꯗ ꯁꯤꯡ ꯃꯅꯥ ꯑꯗꯒꯤ ꯇꯣꯛꯅꯤꯡꯀꯣꯛ ꯈꯔꯁꯨ ꯑꯗꯨꯝ ꯍꯥꯞꯄꯦ ꯃꯤꯛꯁ ꯇꯧꯔꯒ ꯁꯤꯗ ꯑꯗꯨꯝ ꯂꯩꯔꯦ ꯑꯗꯨꯅ ꯁꯤꯅ ꯕꯦꯁꯣꯟ ꯑꯗꯒꯤ ꯑꯍꯥꯕꯤ ꯍꯣꯔꯦꯟ ꯆꯥꯏꯒꯗꯕ ꯃꯆꯜꯅꯤ ꯂꯣꯏꯔꯦ ꯁꯤꯡꯖꯨꯁꯦ ꯇꯣꯠꯄ ꯍꯧꯒꯠꯂꯦ ꯃꯌꯥꯝ ꯑꯗꯣ ꯑꯩꯈꯣꯏꯒꯤ ꯁꯤꯡꯖꯨꯁꯦ ꯑꯋꯥꯊꯕꯤ ꯁꯤꯡꯖꯨꯁꯦ ꯑꯆꯥꯄꯣꯠ ꯃꯌꯥꯝ ꯍꯥꯞꯆꯤꯜꯂꯒ ꯆꯥꯕꯗꯣ ꯄꯥꯝꯗꯦ ꯍꯥꯏꯗꯤ ꯁꯤꯡꯖꯨꯗꯣ ꯑꯋꯥꯊꯕꯤꯅ ꯅꯝꯅ ꯆꯥꯕꯅ ꯍꯥꯎꯋꯦꯅ ꯑꯆꯥꯄꯣꯠ ꯀꯩꯁꯤ ꯌꯥꯝ ꯍꯥꯞꯇ꯭ꯔꯦꯕꯀꯣ ꯃꯌꯥꯝ ꯁꯤꯡꯖꯨ ꯇꯣꯠꯄ ꯂꯣꯏꯁꯤꯜꯂꯛꯑꯦ ꯁꯤꯅ ꯐꯥꯏꯅꯦꯜ ꯔꯤꯖꯜ ꯑꯣꯏꯗꯣꯏꯅꯦ ꯑꯩꯈꯣꯏ ꯄꯨꯂꯞ ꯆꯥꯃꯤꯟꯅꯔꯅꯤ ꯑꯗꯨꯒ ꯆꯥꯕꯗꯨꯗꯤ ꯍꯥꯞꯄꯔꯣꯏ ꯃꯌꯥꯝ ꯑꯗꯨꯗꯤ ꯚꯤꯗꯤꯑꯣꯁꯦ ꯁ꯭ꯋꯥꯏꯗ ꯂꯣꯏꯁꯤꯟꯖꯔꯒꯦ ꯃꯌꯥꯝ